ꯃꯌꯥꯝ ꯉꯁꯤꯗꯤ ꯐꯔꯅꯤꯆꯔ ꯁꯦꯠ ꯑꯃꯒꯤ ꯚꯤꯗꯤꯑꯣ ꯄꯨꯗꯨꯅ ꯂꯥꯛꯆꯔꯤ ꯑꯩꯅ ꯃꯃꯥꯡꯗ ꯑꯩꯈꯣꯏꯒꯤ ꯊꯥꯒꯠꯈꯤꯕ ꯂꯣꯏꯁꯤꯟꯗ꯭ꯔꯤꯉꯩ ꯃꯃꯥꯡꯗ ꯊꯥꯒꯠꯈꯤꯕ ꯚꯤꯗꯤꯑꯣ ꯃꯌꯥꯝꯗꯨꯒꯤ ꯉꯁꯤꯗꯤ ꯑꯩꯈꯣꯏꯒꯤ ꯐꯤꯅꯤꯁꯤꯡ ꯄꯤꯔꯕ ꯂꯣꯏꯔꯕ ꯃꯇꯨꯡ ꯍꯦꯟꯗꯜ ꯀꯩꯀꯩ ꯄꯥꯜꯂꯕ ꯃꯇꯨꯡꯗ ꯑꯩꯈꯣꯏ ꯚꯤꯗꯤꯑꯣ ꯑꯃꯨꯛ ꯁꯦꯝꯖꯔꯛꯄꯅꯤꯀꯣ ꯑꯩꯈꯣꯏꯒꯤ ꯁꯤꯒꯤ ꯐꯔꯅꯤꯆꯔ ꯁꯦꯠ ꯑꯃꯒꯤ ꯃꯥꯒꯤ ꯑꯥꯏꯇꯦꯝꯁꯤꯗ ꯀꯔꯤ ꯌꯥꯎꯒꯦ ꯍꯥꯏꯕꯒꯗꯣ ꯃꯌꯥꯝ ꯈꯪꯍꯟꯖꯔꯛꯀꯦ ꯑꯩꯈꯣꯏꯒꯤ 5 ꯐꯦꯁ ꯑꯃ ꯂꯩꯔꯦ ꯑꯗꯒꯤꯗꯤ 4 ꯐꯦꯁ ꯁꯣ ꯕꯣꯛꯁ ꯗ꯭ꯔꯦꯁꯤꯡ ꯕꯣꯛꯁ ꯕꯦꯗ ꯁꯦꯠ ꯑꯃ ꯐꯤꯌꯥꯟ ꯑꯗꯒꯤ ꯁꯥꯏꯠ ꯇꯦꯕꯜ ꯁꯣꯐꯥ ꯗꯥꯏꯅꯤꯡ ꯇꯦꯕꯜ ꯆꯤꯌꯔ ꯒ꯭ꯌꯥꯁ ꯕꯣꯛꯁꯅꯆꯤꯡꯕ ꯃꯌꯥꯝ ꯑꯃ ꯌꯥꯎꯔꯤꯀꯣ ꯑꯗꯣ ꯃꯌꯥꯝꯁꯤꯒꯤ ꯑꯥꯏꯇꯦꯝ ꯃꯌꯥꯝꯁꯦ ꯑꯩꯈꯣꯏꯒꯤ ꯄ꯭ꯔꯥꯏꯁꯀ ꯀꯣꯟꯅꯅ ꯑꯃꯃꯝ ꯑꯗꯨꯝ ꯁꯦꯝꯖꯔꯛꯀꯦ ꯃꯌꯥꯝ ꯚꯤꯗꯤꯑꯣ ꯑꯁꯤ ꯂꯣꯏꯕ ꯐꯥꯎ ꯌꯦꯡꯕꯤꯌꯨ ꯑꯩꯈꯣꯏꯒꯤ ꯁꯤꯒꯤ 5 ꯐꯦꯁꯁꯤꯒꯤ ꯃꯥꯒꯤ ꯄ꯭ꯔꯥꯏꯁꯅ ꯑꯩꯈꯣꯏ 57K ꯂꯩ ꯑꯗꯣ ꯃꯥꯒꯤ ꯑꯩꯈꯣꯏꯒꯤ ꯐꯣꯜꯗꯤꯡꯁꯨ ꯑꯣꯏꯕꯅꯤꯀꯣ ꯁꯤꯒꯤ ꯄꯣꯠꯁꯦ ꯑꯗꯣ ꯑꯩꯈꯣꯏꯒꯤ ꯐꯣꯜꯗꯤꯡꯅ ꯃꯥꯅ ꯃꯊꯛ ꯃꯈꯥ ꯍꯥꯡꯗꯣꯏꯅꯤ ꯑꯗꯣ ꯃꯃꯥꯡꯗ ꯑꯩꯅ ꯑꯩꯈꯣꯏꯒꯤ ꯍꯦꯟꯗꯜ ꯀꯩꯀꯩ ꯄꯥꯟꯗ꯭ꯔꯤꯉꯩꯗ ꯍꯥꯞꯄꯅꯤ ꯉꯁꯤꯗꯤ ꯍꯦꯟꯗꯜ ꯀꯩꯀꯩ ꯄꯥꯜꯂꯦ ꯑꯗꯒꯤ ꯗꯤꯁꯇꯦꯝꯕꯔ ꯀꯩꯀꯩ ꯊꯥꯔꯦ ꯑꯗꯣ ꯃꯅꯨꯡꯒꯤ ꯏꯟꯇꯤꯔꯤꯌꯔꯒꯤ ꯑꯣꯏꯕ ꯄꯣꯠꯁꯤꯡꯁꯦ ꯃꯌꯥꯝ ꯄꯨꯟꯅ ꯌꯦꯡꯃꯤꯟꯅꯔꯁꯤ Open eye, feel the waves cut through me, hypnotized by the sounds I'm breathing in. Hold tight, chemicals collide. Hold tight, hold tight, hold tight. Dripping lights paint the skies, all because of you. Dripping lights paint the skies, only you can make me next itemꯁꯤꯅ ꯑꯩꯈꯣꯏꯒꯤ ꯁꯣꯐꯥ ꯁꯦꯠ ꯑꯃ ꯑꯩꯈꯣꯏ ꯁꯣꯐꯥꯁꯤꯗ ꯑꯩꯈꯣꯏꯒꯤ ꯁꯦꯠ ꯁꯥꯕꯁꯤꯗ ꯑꯁꯥꯡꯕ ꯑꯅꯤꯅ ꯁꯥꯕ ꯑꯗꯒꯤꯗꯤ ꯑꯁꯥꯡꯕ ꯑꯃꯒ ꯑꯇꯦꯟꯕ ꯑꯅꯤꯒ ꯁꯥꯕꯁꯨ ꯂꯩꯀꯣ ꯑꯗꯣ ꯑꯩꯈꯣꯏꯒꯤ ꯁꯤꯒꯤꯁꯤꯅ ꯑꯁꯥꯡꯕ ꯑꯃꯒ ꯑꯇꯦꯟꯕ ꯑꯅꯤꯒ ꯁꯥꯕꯅꯦ ꯑꯗꯣ ꯁꯣꯐꯥ ꯑꯇꯦꯟꯕ ꯑꯃꯗꯨꯗꯤ ꯑꯩꯈꯣꯏ ꯖꯒꯥꯁꯤ ꯌꯥꯝꯅ ꯆꯤꯟꯕꯅ ꯃꯔꯝ ꯑꯣꯏꯔꯒ ꯁꯣꯐꯥ ꯑꯇꯦꯟꯕ ꯑꯃꯗꯤ ꯑꯁꯣꯝ ꯅꯥꯀꯟꯗ ꯂꯩꯈ꯭ꯔꯦ ꯁꯤꯒꯤ ꯁꯣꯐꯥꯁꯤꯒꯤ ꯃꯥꯒꯤ ꯄ꯭ꯔꯥꯏꯁꯅ 23K ꯂꯩꯀꯣ ꯁ꯭ꯄꯣꯟꯁꯇꯤ ꯌꯥꯎꯗ꯭ꯔꯦ ꯁ꯭ꯄꯣꯟꯁꯇꯤ ꯑꯩꯈꯣꯏꯅ ꯇꯧꯕꯁꯨ ꯂꯩ ꯑꯗꯣ ꯁꯤꯒꯤꯗꯤ ꯃꯣꯏ ꯃꯁꯥꯅ ꯇꯧꯖꯔꯅꯤ ꯍꯥꯏꯔꯝꯃꯦ ꯅꯦꯛꯁ ꯑꯥꯏꯇꯦꯝꯁꯤꯅ ꯑꯩꯈꯣꯏꯒꯤ ꯗꯥꯏꯅꯤꯡ ꯇꯦꯕꯜ ꯆꯤꯌꯔ ꯂꯩ ꯁꯤꯒꯤ ꯗꯥꯏꯅꯤꯡ ꯇꯦꯕꯜ ꯆꯤꯌꯔꯁꯤꯒꯤ ꯑꯩꯈꯣꯏꯒꯤ ꯀꯩꯅꯣꯁꯦ 4 ꯃꯦꯟꯒꯤ ꯑꯣꯏꯗꯣꯏꯅꯦ ꯑꯗꯣ ꯃꯥꯒꯤ ꯗꯥꯏꯅꯤꯡ ꯇꯦꯕꯜꯒꯤ ꯄ꯭ꯔꯥꯏꯁꯅ 6,500 ꯂꯩ ꯑꯗꯨꯒ ꯆꯤꯌꯔꯁꯦ ꯑꯩꯈꯣꯏꯒꯤ ꯃꯈꯜ ꯃꯌꯥꯝ ꯑꯃ ꯂꯩꯀꯣ ꯆꯤꯌꯔꯁꯦ ꯑꯩꯈꯣꯏꯒꯤ ꯁꯤꯒꯤ ꯉꯥꯊꯅꯕ ꯄꯣꯠ ꯁꯔꯨꯛꯁꯤꯗ ꯑꯩꯈꯣꯏꯒꯤ ꯈꯔ ꯀꯣꯟꯇꯛ ꯇꯧꯕꯁꯨ ꯂꯩꯀꯣ ꯁꯤꯁꯤꯅ ꯆꯞ ꯇꯤꯡꯕꯅꯦ ꯑꯗꯣ ꯁꯤꯒꯤ ꯃꯥꯒꯤ ꯄ꯭ꯔꯥꯏꯁꯅ ꯑꯩꯈꯣꯏꯒꯤ 2,800 ꯂꯩ ꯄꯥꯔ ꯄꯤꯁꯇ ꯃꯊꯪꯒꯤ ꯑꯥꯏꯇꯦꯝꯁꯤꯅ ꯑꯩꯈꯣꯏꯒꯤ ꯒ꯭ꯌꯥꯁ ꯕꯣꯛꯁ ꯂꯩꯔꯦ ꯑꯗ ꯒ꯭ꯌꯥꯁ ꯕꯣꯛꯁꯁꯤꯁꯨ ꯑꯩꯈꯣꯏꯒꯤ ꯃꯈꯜ ꯃꯌꯥꯝ ꯑꯃ ꯂꯩꯀꯣ ꯁꯤꯁꯤꯅ ꯑꯩꯈꯣꯏꯒꯤ ꯁꯤꯂꯤꯟꯗꯔ ꯀꯥ ꯌꯥꯎꯔꯦ ꯑꯩꯈꯣꯏ ꯁꯤꯂꯤꯟꯗꯔ ꯀꯥ ꯌꯥꯎꯗꯕꯤꯗꯁꯨ ꯔꯦꯛ ꯉꯥꯛꯇ ꯑꯣꯏꯕꯁꯨ ꯂꯩ ꯑꯗꯨ ꯁꯤꯒꯤ ꯃꯥꯒꯤ ꯒ꯭ꯌꯥꯁ ꯕꯣꯛꯁꯁꯤꯒꯤ ꯃꯥꯒꯤ ꯄ꯭ꯔꯥꯏꯁꯁꯤꯅ 7K ꯂꯩ ꯃꯊꯪꯒꯤ ꯑꯥꯏꯇꯦꯝꯁꯤꯅ ꯑꯩꯈꯣꯏꯒꯤ ꯗ꯭ꯔꯦꯁꯤꯡ ꯕꯣꯛꯁꯅꯤꯀꯣ ꯗ꯭ꯔꯦꯁꯤꯡ ꯕꯣꯛꯁꯁꯦ ꯑꯩꯈꯣꯏꯒꯤ ꯁꯤꯡꯒꯜ ꯑꯣꯏꯗꯣꯏꯅꯤ ꯑꯩꯈꯣꯏꯒꯤ ꯊꯣꯡ ꯑꯀꯣꯟꯕꯤꯗꯨꯅꯤꯀꯣ ꯑꯗꯨꯒ ꯃꯥꯒꯤ ꯁꯤꯒꯤ ꯄ꯭ꯔꯥꯏꯁꯁꯤꯅ 19K ꯂꯩ ꯑꯗꯣ ꯃꯌꯥꯝ ꯍꯟꯗꯛ ꯑꯩꯈꯣꯏꯒꯤ ꯐꯔꯅꯤꯆꯔꯒꯤ ꯑꯣꯏꯅ ꯋꯤꯟꯇꯔ ꯁꯤꯖꯟꯒꯤꯀꯣ ꯗꯤꯁꯀꯥꯎꯟ ꯃꯌꯥꯝ ꯑꯃ ꯂꯩꯀꯣ ꯑꯗꯣ ꯗꯤꯁꯀꯥꯎꯟ ꯃꯌꯥꯝ ꯂꯩ ꯃꯌꯥꯝ ꯑꯣꯔꯗꯔ ꯇꯧꯁꯟꯕꯤꯍꯧꯔꯣ ꯑꯗꯣ ꯑꯩꯈꯣꯏꯒꯤ ꯀꯩꯅꯣꯁꯦ ꯗꯤꯁꯀꯥꯎꯟꯁꯦ ꯑꯩ ꯚꯤꯗꯤꯑꯣꯗꯗꯤ ꯍꯥꯏꯔꯣꯏꯒꯦ ꯑꯗꯣ ꯃꯌꯥꯝ ꯐꯔꯅꯤꯆꯔꯗ ꯂꯥꯛꯄꯤꯔꯣ ꯑꯗꯨꯒ ꯗꯤꯁꯀꯥꯎꯟꯁꯦ ꯀꯃꯥꯏ ꯇꯧꯕꯅꯣꯗꯣ ꯑꯗꯣ ꯃꯌꯥꯝ ꯄꯨꯟꯅ ꯈꯪꯃꯤꯟꯅꯔꯁꯤ ꯑꯩꯈꯣꯏ ꯃꯊꯪꯒꯤ ꯑꯥꯏꯇꯦꯝꯁꯤꯅ ꯑꯩꯈꯣꯏꯒꯤ 4 ꯐꯦꯁ ꯁꯣ ꯕꯣꯛꯁ ꯑꯣꯏꯗꯣꯏꯅꯤ ꯁꯣ ꯕꯣꯛꯁꯁꯦ ꯑꯩꯈꯣꯏꯒꯤ ꯐꯣꯜꯗꯤꯡ ꯑꯣꯏꯗꯣꯏꯅꯤꯀꯣ ꯃꯃꯥꯡꯒꯤ ꯑꯩꯅ ꯍꯥꯏꯈꯤꯕ 5 ꯐꯦꯁꯇꯨꯒ ꯁꯤꯒꯤ 4 ꯐꯦꯁ ꯁꯣ ꯕꯣꯛꯁꯁꯤꯒ ꯄꯨꯔꯥ ꯗꯥꯏꯔꯦꯛ ꯁꯦꯠ ꯑꯃꯅꯤꯀꯣ ꯑꯗꯨꯒ ꯁꯤꯒꯤ ꯃꯥꯒꯤ
showbox की 4 page showbox की मागी price ना 37K ले So alive, make it last forever. Stop in time, yeah, I'm surrendering. Hold tight, chemicals collide. Hold tight, hold tight, hold tight. Dripping lights paint the skies, all because of you. Dripping lights paint the skies, only you. 시즈나 거기 ngасai sofa set tu gi single oiduni ko ada asuna kan da thamgodo bodo ko gi jaga do chinbana sida oina thamme ko sponge khara athaba ga hapaga phambade du ki mati nungai bani ko si sofa je dugo ko gi next item jina ko gi bed set le bed je ko gi fit mari ga single jina fit mari oiduni dugo manga gano jina double jina fit manga makhai oiduni dugo magi bed ki price na 42K लेगो कोई जगह का जे खतंग चाव लगा दी सुगन फमुंग डबल का सिंगल के फन थमिन रगा कांगन चेको का हाप का दी कोई व्यू जे दुकी मतिक फजगा तुम देखो दो जगह जिना खोगी पिक पन मरम ओरगा फजना नंबर ngамद्रे मसी दमकता मयाम ngappiu सिजना खोगी डबल बेड ओदुनी को सिगी डबल बेड सिगी मागी साइज ना फिट मंगा मखाई ने अदुगा मागी सिगी प्राइस ना 22K ओदुगा हुजिकी सिंगल दुना 20K ओरगा सिजना 22K ओदुगा दुगा पुन्ना मागी सिंगल गा डबल गा मागी सेट सिना होगी 42K ओदुगा पुन्ना Can make me move. You can make me move. लोशलकपद मैम अखोगी फियान बॉक्स लेरे फियान बॉक्स की मागी प्राइस ना अखोगी 7K ले अखोगी ग्लास ना तोरगा मखागी जे रनर तोरगा चेंज बने अदो मैम आइगे वीडियो से मैम नुंगाई बिरगदी लाइक शेयर तोबिरमो अनौनी यंगमी बेसिनाउ सिंग याउबिरगना अखोगी सब्सक्राइब तोसनबिरमो अखोगी अनौबा फर्नीचर की मखल की वीडियो पुदर लाक्सगे मैम ngasi gi mata asli लोसनजरगे मथंगी वीडियो दा मैम मुख थेंगनरस